दा थौबा नंगा मतम खरा उनबा फंगरोय खनबदा वखनजे याम लांतकने पंकपतजु कनिंगबा फावे अदुबुदी ऐसोनबे पुकनिंगसे याम नुसीजानी चलरोयसी गायनसु खलैजानी ए अदुदी यारोयको दा थौबना ऑफिसर ओइरे हलकपदा आई गाय लेरमदोइने नोय म्यामगी थौजालदगी ओइबा ngamnaba honagi अदुबो आइना सिंगनारिबदी ए कई सिंगनाइबा कई सिंगनाइनोबा आइना हयंग हलकपदा नंगने मिगी युमदा मवोइना लेरमगद्रा सितने हेना सिंगनारिबसे अस दा थौबा हौजी फावबा आई पुक्चेनसिबो अंग्रिसे कईगिनोबा आइदि दा थौबबु याम थाजे हयें मपालोमदा लेख्रसु दा थौबना अतोपा कनामतदा हन्ना फाव यंगो हाबसे आइदि थाजेयबा नंगना हाइदो असेंबिरोबे आइदि आइगी पुंसिदा नंगना तबा कनामता हन्ना यंगो अदोबुदी आइसुने दा थौबा आइसु दा थौबु नतबा नुपा अमतदने युम पालोय प्रॉमिस बेम नंसे आइना सु याम नुसीसी करिगिनोबा नुसी मंदना चाथोनिंग मम फावेबा ए कईगु नुंसिनो अदुदी जाथोकसेरगिरो चाथोवेदा दा थौबा मपालोमदा लैदुसिबो चही क्यामुकनोबा मरक्तगा युमदा थोलोइदोइराबा आइगी पांदमसी फंगजे फावबदी थोलारोइसिराना खले सही उखक्तनिदा ए चही अहुम सिबो इबानी सुउनरोइदोइराबा सही अहुमबु क्याम कुइबनो खंगोरोयदा आइना थोलकपददी नंसु कॉलेज लोरमनी मखा ताबदी कइथोसिगे हाबदो इबानी तानासेबा अदुदी आइसो हेंग चनबा कइकेनो खरा लोइसलुगे हलसे इबेमा कईदौरगे इचाबो नसा नुंगाइत्रबो नंबो कशु तौदीदे इमा ngasidi wakhanje khalang taknabay wani ए इचादी करी वाखल लांतंगनरिबा हो नया नुपादो मपालम चतख्रे अदुगी येंगुने हे ममाई से कयादी काय खंगदिमनो असिबु ममा इंगोंदा हाइनिना हाइसिबो अस इमादबु कई गाइदुइनो इकाई बिदे खोइदी ngaikone he ya nupa oidoidudi kari lamdaino mapa lamdadi kaidoba jakhino thabaki exam thaba chakhibanida top taine top tagi hai adudi yam phaine hojiki matamda sen thokpa thabak toba nupa ama phangba haibase atangbani aduna ne ma hek tholakpaga hekta chensalu isa sidi kaidorunege hoima aduna phadau male ngaiko nasamna naga do palada semkhiji masidi हेलो दा थौबा कइदरमिनो लाइक पारमबने नंदी किदोरगे आइदी नुंसी वाखन खल्लिदा बेम नंसु लाइक खदी पावे अरे मत मांगननो अस लाइक पाबगा अमता संग्रेदा दा थौबदा सुम उहर लेरेबा इबानी उनदबसे आयाम नुआइते अदुबुती आइसु नुआइ पोंतेदा नों फादोकसु कोइबा चनिंगै अदुबु कंट्रोल दनी आइना लेरिसे करी कंट्रोल कनागा कोइबा चनिंगिनोबा मपालमदा लैरिने गाना कनासु उरोय खलगने हे कोइबा चलमबा हयेंग नंग आइना कइदोगेयो अस सत्य मे बेम नंबो आइबु नंगना तना कना सतुइनो कना खंगने फजबी तनान तनानबी मयाम उरबनिना
ꯑꯩꯉꯣꯟꯗ ꯍꯥꯏꯗꯣꯛꯇꯅꯒ ꯆꯠꯂꯝꯃꯗꯤ ꯍꯦ ꯅꯃꯨꯛ ꯐꯠꯇꯕ ꯈꯟꯒꯅꯨꯀꯣ ꯕꯦꯝ ꯑꯩꯕꯨ ꯑꯗꯨꯝꯅ ꯇꯧꯔꯝꯒꯅꯤ ꯊꯥꯖꯕ꯭ꯔꯣ ꯍꯥꯟꯅꯗꯤ ꯊꯥꯖꯔꯝꯗꯦ ꯑꯗꯨꯕꯨ ꯍꯧꯖꯤꯛꯇꯤ ꯄꯨꯛꯅꯤꯡꯁꯦ ꯃꯑꯣꯡ ꯈꯜꯂꯛꯑꯦ ꯑꯣ ꯄꯨꯛꯅꯤꯡꯒꯗꯣ ꯃꯑꯣꯡꯒ ꯀꯔꯤꯝꯇ ꯈꯜꯂꯨꯔꯅꯨ ꯑꯩ ꯔꯨꯝꯗꯩ ꯁꯨꯡꯍꯦꯟ ꯍꯦꯟꯗꯣꯛꯆꯗꯦ ꯍꯧꯖꯤꯛ ꯑꯩꯅ ꯂꯩꯔꯤꯁꯦ ꯂꯥꯏꯕ꯭ꯔꯦꯔꯤꯗꯅꯤ ꯑꯗꯣ ꯑꯩ ꯂꯥꯏꯔꯤꯛ ꯈꯔ ꯄꯥꯈꯤꯒꯦꯀꯣ ꯅꯪꯁꯨ ꯄꯥꯅꯕ ꯇꯧꯀꯣ ꯊꯝꯃꯒꯦ ꯍꯣꯏ ꯕꯦꯝꯃ ꯅꯪꯕꯨ ꯆꯥꯛꯇꯨꯕꯨ ꯂꯣꯏꯔꯕ꯭ꯔꯣ ꯐꯅꯗꯤ ꯀꯨꯏꯔꯦꯍꯦ ꯅꯪꯅ ꯆꯥꯛ ꯊꯣꯡꯉꯤꯁꯦ ꯅꯨꯡ ꯐꯨꯠꯂꯐꯧ ꯉꯁꯥꯏꯅ ꯃꯨꯜꯂꯅꯤ ꯉꯥꯡꯉꯤꯍꯦ ꯏꯃꯥ ꯅꯪꯁꯨ ꯁꯣꯝꯗꯅ ꯀꯣꯛꯀ ꯆꯥꯏꯔꯤꯉꯩꯁꯤꯗ ꯏꯆꯥꯒꯤ ꯀꯣꯛꯁꯦ ꯅꯨꯡꯇꯤꯒꯤ ꯍꯦꯛ ꯆꯥꯏꯗꯀꯣ ꯉꯁꯤꯅ ꯑꯃꯨꯛ ꯀꯔꯤ ꯀꯣꯛꯅꯣ ꯆꯥꯏꯔꯤꯗꯨꯕꯣ ꯍꯣ ꯅꯦꯍꯥ ꯅꯨꯄꯥꯒꯤ ꯈꯟꯕꯗꯅꯦ ꯀꯣꯛꯀ ꯂꯣꯏ ꯆꯥꯔꯤꯁꯦ ꯏꯕꯦꯝꯃ ꯅꯪ ꯌꯥꯔꯔꯣꯏ ꯅꯪ ꯅꯌꯨꯝ ꯌꯥꯝꯅ ꯄꯥꯅꯤꯡꯉ ꯃꯥꯜꯂꯦ ꯃꯄꯥꯟꯗ ꯂꯩꯈꯤꯕ ꯏꯌꯥ ꯅꯨꯄꯥꯗꯣ ꯃꯥ ꯉꯥꯏ ꯂꯩꯔꯗꯤ ꯏꯆꯥꯁꯦ ꯉꯥꯎꯈꯤꯕꯅ ꯍꯥꯟꯕ ꯇꯥꯔꯦ ꯑꯗꯨꯅ ꯑꯐꯪꯕ ꯏꯌꯥ ꯅꯨꯄꯥ ꯑꯃ ꯊꯤꯔꯒ ꯊꯨꯅ ꯍꯣꯡꯇꯣꯛꯄꯤꯔꯒꯦ ꯇꯥꯅꯤꯡꯗꯦꯀꯣ ꯏꯃꯥ ꯑꯁꯤꯕꯨ ꯋꯥꯅꯦꯅ ꯇꯥꯅꯤꯡꯗꯕꯒ ꯌꯥꯔꯣꯏꯅꯦ ꯅꯣꯡꯉꯥꯟꯕꯗꯒꯤ ꯅꯨꯃꯤꯠ ꯇꯥꯕ ꯐꯥꯎ ꯀꯔꯤꯃꯠꯇ ꯍꯦꯛ ꯁꯨꯗꯕ ꯃꯈꯩ ꯅꯨꯄꯥꯒꯤ ꯋꯥꯈꯜꯗ ꯁꯨꯝ ꯈꯜ ꯂꯩꯔꯗꯤ ꯀꯔꯤ ꯑꯐꯕ ꯐꯜ ꯂꯥꯛꯇꯣꯏꯅꯣ ꯂꯥꯛꯑꯣ ꯆꯥꯛ ꯆꯥꯔꯁꯤ ꯂꯥꯛꯑꯣꯀꯣ ꯃꯥꯅ ꯈꯪꯗꯅ ꯏꯟꯁꯥꯡꯁꯤꯗꯤ ꯃꯍꯤ ꯉꯥꯛ ꯉꯥꯏꯔꯤꯅꯦꯍꯦ ꯊꯨꯝꯒ ꯊꯥꯈ꯭ꯔꯕꯣ ꯅꯪꯕꯣ ꯑꯁ ꯀꯥꯎꯔꯦꯗ ꯏꯃꯥ ꯑꯩꯕꯨ ꯊꯨꯝ ꯊꯥꯈ꯭ꯔꯖꯥꯠꯂꯅꯦ ꯀꯩꯅꯣꯝꯇ ꯍꯪꯖꯒꯦꯕ ꯀꯩꯅꯣ ꯀꯩ ꯍꯥꯏꯒꯦ ꯍꯥꯏꯕꯅꯣ ꯀꯃꯥꯏ ꯍꯥꯏꯗꯣꯏꯅꯣ ꯈꯪꯗ꯭ꯔꯦꯗ ꯋꯥꯈꯜꯒꯁꯦ ꯄꯨꯡꯉꯥꯎ ꯉꯥꯎꯔꯦ ꯑꯁ ꯑꯩꯁꯨ ꯍꯧꯖꯤꯛꯀꯥꯟꯁꯦ ꯋꯥꯈꯜꯒꯁꯦ ꯉꯥꯎꯔꯤꯖꯥꯠꯅꯤꯗ ꯆꯠꯂꯒꯦꯀꯣ ꯑꯝꯇ ꯉꯥꯏꯈꯨꯋꯣ ꯀꯩ ꯃꯤꯡ ꯀꯧꯒꯦꯕ ꯕꯦꯝ ꯀꯧꯋꯦ ꯀꯩꯒꯤ ꯍꯪꯉꯤꯅꯣ ꯑꯣ ꯕꯦꯝ ꯑꯩꯁꯦ ꯍꯧꯖꯤꯛꯀꯥꯟ ꯅꯨꯡꯁꯤꯕꯗꯤ ꯌꯥꯝ ꯀꯟꯅ ꯉꯥꯎꯔꯦ ꯑꯗꯨꯒꯤ ꯍꯪꯕꯅꯤꯗ ꯑꯁ ꯑꯩꯁꯨ ꯍꯧꯖꯤꯛꯀꯥꯟꯁꯦ ꯅꯨꯡꯁꯤꯕꯗ ꯀꯟꯅ ꯉꯥꯎꯔꯤꯖꯥꯠꯅꯦ ꯅꯪꯁꯨ ꯉꯥꯎꯍꯧꯔꯣꯀꯣ ꯑꯩꯁꯨ ꯆꯠꯂꯦ ꯑꯁ ꯑꯝꯇ ꯉꯥꯏꯈꯣꯕ ꯑꯁ ꯀꯩꯗꯧꯔꯒꯦ ꯃꯦ ꯅꯣꯏ ꯌꯨꯝꯁꯤꯕꯨ ꯀꯗꯥꯏꯋꯥꯏꯗꯩꯅꯣ ꯑꯩ ꯇꯥꯛꯀꯦꯁꯦ ꯑꯥꯗ ꯎꯔꯤꯕ ꯊꯣꯡꯒꯥꯟꯁꯦ ꯎꯕ꯭ꯔꯥ ꯑꯁꯤꯒꯤ ꯍꯦꯛ ꯃꯊꯪꯗ ꯂꯩꯔꯤꯕ ꯌꯨꯝꯁꯦ ꯑꯩꯈꯣꯏꯒꯤ ꯌꯨꯝꯅꯦ ꯑꯗꯣ ꯑꯩꯈꯣꯏꯗꯒꯗꯤ ꯆꯪꯈꯅꯨꯀꯣ ꯑꯩ ꯍꯧꯖꯤꯛ ꯅꯨꯡꯁꯤꯕꯗ ꯀꯟꯅ ꯉꯥꯎꯔꯤꯕ ꯆꯠꯂꯒꯦꯀꯣ ꯕꯦꯝ ꯑꯩꯁꯦ ꯍꯪꯆꯤꯠ ꯑꯦꯛꯖꯥꯝ ꯊꯥꯗꯣꯏꯅꯤ ꯑꯗꯨꯅ ꯍꯟꯗꯛ ꯅꯣꯡ ꯅꯤꯅꯤꯁꯦ ꯏꯕꯥꯅꯤ ꯐꯣꯟ ꯄꯥꯏꯅꯔꯣꯏꯁꯦꯕ ꯗꯥ ꯊꯧꯕ ꯏꯕꯥꯅꯤ ꯅꯣꯡꯃꯒꯤ ꯉꯥꯏꯍꯥꯛꯇꯪ ꯑꯣꯏꯔꯁꯨ ꯋꯥꯔꯤ ꯁꯥꯟꯅꯍꯧꯗ꯭ꯔꯗꯤ ꯇꯨꯝꯕ ꯌꯥꯗꯦꯁꯦ ꯅꯪ ꯈꯪꯉꯤ ꯅꯠꯇ꯭ꯔꯣꯕ ꯑꯩ ꯈꯪꯉꯦꯕ ꯕꯦꯝ ꯉꯥꯏꯇꯅ ꯅꯪꯅ ꯐꯣꯟ ꯇꯧꯁꯤꯜꯂꯛꯑꯗꯤ ꯑꯩꯁꯦ ꯂꯥꯏꯔꯤꯛ ꯑꯝꯇ ꯆꯪꯗ꯭ꯔꯦꯕ ꯐꯩ ꯁꯨꯡꯗꯣꯛ ꯇꯧꯕꯤꯔꯣꯏꯅ ꯑꯗꯨꯗꯤ ꯁ꯭ꯋꯤꯆ ꯑꯣꯐ ꯊꯝꯒꯦ ꯑꯗꯨꯗꯤ ꯑꯁ ꯌꯨꯝꯁꯤ ꯀꯅꯥ ꯂꯩꯒꯦ ꯌꯨꯝꯁꯤ ꯀꯅꯥ ꯂꯩꯒꯦ ꯃꯤ ꯂꯩꯇ꯭ꯔꯕꯣ 이붕어 까나 항번호 낭보 이마 윰시보
ꯕꯦꯝ ꯃꯣꯏ ꯌꯨꯝ ꯑꯣꯏꯕꯤꯔꯕ? ꯃꯥꯅꯦ ꯏꯕꯨꯡꯉꯣ, ꯀꯔꯤ ꯂꯩꯔꯒꯦ? ꯏꯕꯨꯡꯉꯣꯕꯨ ꯀꯔꯤ ꯂꯝꯗꯒꯤꯅꯣ? ꯏꯃꯥ ꯑꯩ ꯃꯈꯥ ꯂꯩꯀꯥꯏꯗꯩꯅꯤ. ꯑꯗꯨꯗꯤ ꯆꯤꯡꯃꯩꯗꯒꯤ? ꯍꯣꯏ ꯃꯥꯅꯤ ꯏꯃꯥ. ꯀꯔꯤ ꯂꯩꯒꯦ ꯅꯪꯕꯨ? ꯏꯕꯦꯝꯃꯒ ꯍꯥꯟꯅ ꯈꯪꯅꯕ꯭ꯔꯣ? 이뱀ꯕꯗꯤ ꯈꯪꯅꯖꯗꯦ. ꯕꯦꯝꯒꯗꯤ ꯉꯔꯥꯡꯗꯤ ꯈꯪꯅꯖꯕꯅꯤ. ꯀꯔꯤ ꯋꯥꯅꯣꯅꯦ ꯉꯔꯥꯡ ꯈꯪꯅꯖꯕꯅꯦ ꯍꯥꯏꯁꯤꯕꯣ? ꯅꯪꯕꯨ ꯃꯉꯣꯟꯗ ꯀꯔꯤ ꯍꯥꯏꯒꯦ ꯍꯥꯏꯕꯅꯣ? 이마 마사 레브로 마사이고 두비로. 마사도 아이 다이렉 하이자르게. ꯀꯔꯝꯕ ꯑꯉꯥꯡꯅꯣꯅꯦ ꯃꯁꯤꯕꯣ? 이뱀아! 이뱀아! ꯇꯥꯔꯦ ꯏꯃꯥ. ꯃꯄꯥꯟꯗ ꯑꯝꯇ ꯊꯣꯛꯂꯛꯑꯣ. ꯅꯪ ꯎꯅꯅꯦꯅ ꯃꯤ ꯑꯃ ꯂꯥꯛꯏꯌꯦ. ꯀꯅꯥꯅꯣ ꯏꯃꯥ? ꯑꯦ, ꯅꯪ ꯑꯣꯏꯔꯦ. ꯀꯩ ꯍꯥꯏꯒꯦ ꯍꯥꯏꯕꯅꯣ? ꯌꯨꯝꯗꯒ ꯆꯪꯉꯛꯑꯗꯅ. ꯑꯩꯅ ꯌꯨꯝ ꯆꯪꯉꯛꯀꯅꯣ ꯍꯥꯏꯕ ꯅꯠꯇ꯭ꯔꯣ? ꯍꯣꯏꯕ. ꯑꯗꯨꯕꯨꯗꯤ ꯍꯥꯏꯌꯦꯕ. ꯑꯗꯣ ꯕꯦꯝ, ꯑꯩꯁꯦ ꯅꯪꯉꯣꯟꯗ ꯋꯥꯐꯝ ꯑꯝꯇ ꯗꯥꯏꯔꯦꯛ ꯍꯥꯏꯍꯧꯗ꯭ꯔꯒꯗꯤ ꯇꯨꯝꯕ ꯆꯥꯕꯒ ꯑꯝꯇ ꯌꯥꯔꯣꯏꯅ ꯂꯥꯛꯏꯅꯦ. ꯗꯥꯏꯔꯦꯛ ꯒꯥꯅ. ꯑꯗꯣ ꯀꯩ ꯋꯥꯅꯣ? ꯁꯠ ꯍꯥꯏꯔꯛꯑꯣꯗꯅ. 하이게바. 아두 사랑노바 파타고바. 베야. 아이 낭부 정말 생나 농시. 낭부 우르바 미kup다이네. 아이 와카제 뿡앙아오래. 라이타팜가 암 강제바. 더모이가제. 띵띵 라우자네. 낭지 깨일 와푸부는 강대. 짤레스네 밑에 동 우이. 망다주 동 우이. 야가디 베야. 이바니 꼬이나지. ꯀꯔꯤꯕ? ꯅꯪ ꯍꯧꯖꯤꯛꯁꯨ ꯀꯔꯤꯕ? ꯑꯝꯇꯒ ꯍꯥꯏꯔꯛꯎꯅꯦ. 이마. 이마. BM좀 서울만이. 아무도 간비워봐. 이붕어, 낭 나 윰다 짤하우로. 나트라디 낭 나따 이게 아자로. 이마, 아이 그이 랑크게. 너희 내 건데도 얌 사오지 게 이노바. 헤이, 낭 레까이 따라디 소인기 푸비라니. 짤로. 이자는 삐세. 레사비니. 이마, 아이 주 박흥니. 박흥 어머나 레사비다 누시나 다이렉 해봐지부. 까이가이게 이마. 하이, 너 나만 까이기라. 나만 까이기라 봐. ngaiko 이베마 ngaiko. 아이네, 파자나 하이나게. 헤이, 아이나 파자나 하이 간시다네. 낭 짤하우로. 낭 제일라 아니? 호 이마. 이마나 파자나 하이바니나 나짜짜짜라기. 아도부 이마. 아이나 뱀부 정말 신나 누시 해봐자. 뭐 마나 강거니. 아이 마오디 러저기 고 이마. 호, 야래. 하, 야래. 영무아이잖아 이마. 또이지 응은해. 너ጻ 그럼잖아 이마. 이마나 부야 비레바니네. 나 짬pen자리 이마. 나사나 소이키비 랑키비 야주 나피 고 이마. 고 이마 소비가노. 하이. 뱀. 저기게. 뱀. 저기게. ꯀꯩꯅꯣ ꯏꯃꯥꯅꯒ ꯌꯥꯔꯦꯒ ꯍꯥꯏꯗꯣ? ꯍꯤꯃꯥ, ꯆꯠꯈꯤꯅꯕ ꯁꯨꯝ ꯍꯥꯏꯕꯅꯤ ꯀꯩꯗꯧꯔꯒꯦ? ꯀꯨꯏꯅ ꯉꯥꯡꯅꯕ ꯇꯟꯗ꯭ꯔꯣ? ꯂꯩꯀꯥꯏ ꯃꯃꯥꯡꯁꯤꯗ ꯏꯀꯥꯏꯗ꯭ꯔꯣ? ꯉꯁꯤ ꯑꯩꯅ ꯁꯥꯎꯔꯛꯇ꯭ꯔꯅꯅꯦ. ꯉꯁꯤ ꯇꯥꯅ ꯅꯞꯄꯗꯣꯏꯅꯤꯁꯦ. ꯂꯥꯛꯑꯣꯁꯦ, ꯑꯁꯤꯒ ꯃꯥꯟꯅꯕ ꯍꯧꯅꯗꯦ. ꯏꯃꯨꯡ ꯆꯪꯉꯁꯤ ꯂꯥꯛꯑꯣ. ꯉꯁꯤ ꯀꯣ. ꯍꯜꯂꯣ. ꯕꯦꯝ. ꯗꯥ ꯊꯧꯕ. ꯑꯩꯒꯤ ꯐꯣꯟꯁꯦ ꯁꯨꯡꯄꯥꯏ ꯄꯥꯏꯔꯔꯣꯏ ꯈꯜꯂꯕ꯭ꯔꯥ? ꯀꯩꯅꯣ ꯕꯦꯝ ꯅꯪꯅ ꯍꯥꯏꯗꯨꯕꯨ? ꯉꯁꯥꯏꯗꯒꯤ ꯑꯩꯁꯦ ꯑꯦꯛꯖꯥꯝ ꯍꯣꯜ ꯃꯅꯨꯡꯗ ꯂꯩꯔꯨꯏꯅꯦꯕ. ꯐꯣꯟꯁꯦ ꯁꯥꯏꯂꯦꯟꯗ ꯊꯝꯂꯝꯕꯅꯤ. ꯑꯩꯅ ꯅꯪꯉꯣꯟꯗ ꯐꯣꯟ ꯈꯔ ꯇꯣꯏꯅ ꯇꯧꯔꯛꯑꯦꯒꯥꯅ ꯁꯥꯏꯂꯦꯟꯒ ꯊꯝꯃꯤꯅꯤꯅꯦ. ꯑꯗꯨꯏ ꯅꯠꯇꯦꯃꯤ ꯅꯪꯕꯨ. ꯑꯩ ꯑꯦꯛꯖꯥꯝ ꯑꯃ ꯊꯥꯔꯨꯕꯅꯤ. ꯁꯤ ꯍꯦꯛ ꯃꯥꯏ ꯄꯥꯛꯂꯕ ꯑꯩ ꯌꯥꯝ ꯊꯨꯅ ꯊꯣꯛꯂꯛꯑꯗꯣꯏꯅꯤ. ꯌꯥꯔꯦ. ꯑꯩ ꯐꯣꯟ ꯔꯤꯁꯤꯞ ꯇꯧꯅꯤꯡꯗ꯭ꯔꯕ ꯅꯠꯇ꯭ꯔꯣ? ꯑꯩꯁꯨ ꯐꯣꯟꯁꯦ ꯁ꯭ꯋꯤꯆ ꯑꯣꯐ ꯊꯝꯈ꯭ꯔꯒꯦ. ꯑꯦ, ꯉꯥꯏꯈꯣ ꯕꯦꯝ. ꯑꯁ. ꯑꯦ, ꯅꯪꯗꯤ ꯑꯗꯨ ꯀꯩꯗꯧꯏꯕ? 뱀. 미는 우라가 너 이몽기 말이 맞다 마나봐.
ꯅꯣꯏ ꯈꯣꯡꯕꯥꯟꯁꯦ ꯁꯨꯝ ꯁꯦꯡꯉꯝꯕꯅꯤꯗ ꯑꯣ ꯅꯪꯗꯤ ꯀꯩꯗ ꯂꯥꯛꯀꯦ ꯑꯦꯛꯇꯤꯚꯥꯗ ꯕꯦꯔꯆꯥꯟꯁꯦ ꯍꯥꯞꯄ ꯂꯥꯛꯑꯕꯅꯤ ꯑꯣ ꯑꯗꯨꯗꯤ ꯅꯪꯁꯦ ꯃꯤꯅ ꯎꯔꯒ ꯑꯩꯈꯣꯏ ꯏꯃꯨꯡꯒꯤ ꯃꯔꯤ ꯃꯇꯥ ꯍꯦꯟꯅ ꯃꯥꯟꯅꯕ 이반이 타방 ꯆꯠꯂꯨꯁꯦ ꯍꯧꯖꯤꯛꯂꯣ ꯍꯣꯏ ꯌꯥꯏꯌꯦ ꯕꯦꯔꯆꯥꯟ ꯁꯤ ꯊꯝꯃꯝꯃꯒꯦꯀꯣ ꯍꯜꯂꯒ ꯑꯃꯨꯛ ꯀꯣꯠꯀꯦꯕ 하이씨, 너무 먹고 났죠? 마네. 손도 카페. 손도 카페. 아시든 악장을 내야지. 아시든 악 파마제. ꯑꯩꯒꯤ ꯏꯆꯥꯅꯨꯄꯤꯗꯨꯕꯨ ꯐꯣꯟꯁꯨ ꯁ꯭ꯋꯤꯆ ꯑꯣꯐꯇ ꯂꯩ ꯀꯗꯥꯏ ꯇꯥꯟꯅ ꯆꯠꯂꯤꯖꯥꯠꯅꯣꯅꯦ ꯁꯤꯗ ꯆꯠꯂꯤꯁꯨ ꯍꯥꯏꯔꯝꯗꯦꯕ ꯍꯧꯖꯤꯛꯄꯨ ꯑꯩꯕꯨ ꯀꯅꯥꯗ ꯍꯪꯉꯨꯗꯣꯏꯅꯣꯕ 하이마 아이디 ngасꯥꯏꯗꯒꯤ ꯐꯣꯟ 스위치 오프 ꯊꯝꯃꯤꯅ ꯍꯩꯃꯥ 이चानुपीनीनेहे हेलो बेमा 이마 아이네 이चाबु कदाइदा लैगे असुप थेंगा सिफाउ कदाइदा लैगेबा 아이제 남들은 셴비레바 그마이 तौदोइनोबा 하 이चाबु करम्बा नुपादा ngahana khoyumda laamba nupa adudane याम फैने अदुदे फरे फरे नंगने हेक पामजबदु थोए कइनो इमा नंग ngangidubo ngawrbo aina pamjaba nupa adudi mapalom lei hairaga हैमा मपालमदा लैबा नुपादुदा हल्लागा अमुक चेनगे हाइरो अस खंग्रेदा इमा सी नुपासिगी मौंगसिजु सुम नुंगाइतबम फावरैनिने आइसु कइनोने बेमा नंगबो अवल अवल हेक साइदुबो बेम एम त पाहोगे काइनो बम त पाहोगे बा इमा माम त पाहोगे ये कनानो मा हाइदुबो हो माने मा इनेपो आइने नेनुपा अदो इनेपो बेमेम जे ने चेनगेना चेनबदि नतेबको सोइबदगी चेनगिबनेबा करी इचाबो चेन खै चेनबिरगा सोइबा हाइबदि करिनो नंग हुजिक थाना ताउरा सेंगना खुमु नंगना इचा से पामदब्रा ओनरेबा निपो आइने बेम नुंसिबसिदि कइदे प्रमाण तौरुनी हंदुंग ngari pamjabagado a lehore mana hairinga yaduini ngasije bemna magi thabak ma chalujena mamana bigi memda chalubaneba adugune halakpe lambi sida nungmai hekta kamnarakpaneba ha kari nungmi kamnareba noidi kamai tore soktabro asokpanbudi yaude nipo dudi noidi kadaida leirino ai khoji hojik yumda hanba yadadane loktang sangama da pallaga leireba ए कइनोने हाइसिबो लेसाबिने नुंदां वाइमसिदने पाखंग अमगा अहिंग यारिकलदि सोइदने चेले हाइखरनीना बेम इबानीसु चेलसिराना सुम हाइनरमबनी आइना माबु तसिंगना फाबदि नते कोइनेपो यारे हे करी वारी खुसानो खंगदे पिरोसे फोन पिरो इमा हयेंदो हाइदो पंगन दाला अलगे है अदु हाइबगा लाइरी नंगबु नसाना याना चेलिब्रा हाइबा इसाना याब्रा यादब्रा खंगदे हाइदोकपदो ngantala अलगे थमे थमे
ꯍꯩꯃꯥ ꯍꯩꯃꯥ ꯀꯔꯤ ꯆꯥꯅꯤꯒꯦ ꯁꯤꯗꯤ ꯑꯗꯨꯗꯤ ꯏꯃꯥ ꯑꯩ ꯑꯃꯨꯛ ꯆꯠꯂꯨꯈꯤꯒꯦꯀꯣ ꯍꯣꯏ ꯍꯣꯏ ꯆꯠꯂꯨꯔꯣ ꯆꯠꯂꯨꯔꯣ ꯅꯆꯥ ꯆꯠꯆꯔꯨꯈꯤꯒꯦ ꯍꯣꯏ ꯍꯣꯏ ꯆꯠꯂꯨꯔꯣ ꯆꯠꯂꯦꯀꯣ ꯏꯃꯥ ꯍꯣꯏ ꯍꯣꯏ ꯗꯥ ꯊꯧꯕ ꯀꯌꯥꯝ ꯀꯨꯏꯔꯒꯦ ꯊꯣꯛꯂꯛꯄ? Ngarang thulokpani. ꯑꯣ ꯑꯩ ꯂꯨꯍꯣꯡꯉꯦ ꯗꯥ ꯊꯧꯕ Nungai ai phana palo. Nang na switch thamkhibadagi ai yam lautaknaki. Yum hek yobaga nangi pau taki. Ai thamoi kai ki. Amuktang nanga unani ki. Atubu ngasiti laina ubiraba male. Nithira pamogi dress ta ubo phangjare. Ai ngasidi yam pele. Yam nungairi. Mamang thakta aina soikiba lankiba yarabasu. Ai bungak piu ko. Ai chale. ꯗꯥ ꯊꯧꯕ ꯉꯥꯏꯈꯨꯑꯣ ꯑꯩ ꯃꯥꯒ ꯀꯣꯏꯅꯕ ꯅꯠꯇꯤꯌꯦ ꯑꯩꯕꯨ ꯂꯥꯟꯅ ꯂꯧꯕꯤꯒꯅꯨ ꯗꯥ ꯊꯧꯕ Yare bem. Punama haukrasna. Hojikti laibakta tainagadabani. ꯗꯥ ꯊꯧꯕꯒꯤ ꯑꯦꯛꯖꯥꯝ ꯊꯥꯈꯤꯕꯗꯣ ꯀꯃꯥꯏ ꯇꯧꯈ꯭ꯔꯒꯦ Noi miyamgi thojaldagi income tax officer oina khalai. Nungai ai phuna panboyo ai chalukige.